ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯗ, ꯏꯟꯗꯣ ꯃ꯭ꯌꯥꯟꯃꯥꯔ ꯕꯣꯔꯗꯔ ꯂꯨ ꯅꯥꯟꯅ ꯊꯝꯅꯅꯕ ꯂꯩꯕꯥꯛ ꯑꯅꯤꯅ ꯂꯝ ꯇꯨ ꯁꯦꯡꯗꯣꯛꯄ ꯍꯧꯈ꯭ꯔꯦ꯫ ꯑꯃꯗꯤ ꯇꯦꯡꯅꯧꯄꯜ ꯗꯤꯁꯇ꯭ꯔꯤꯛ ꯆꯞ ꯆꯥꯕ ꯗꯤꯁꯇ꯭ꯔꯤꯛ ꯑꯃ ꯑꯣꯏꯅ ꯁꯦꯝꯒꯠꯇ꯭ꯔꯕꯗꯤ ꯀꯨꯀꯤ ꯆꯤꯐ ꯑꯦꯁꯣꯁꯤꯌꯦꯁꯟ ꯇꯦꯡꯅꯧꯄꯜ ꯗꯤꯁꯇ꯭ꯔꯤꯛꯅ ꯈꯣꯡꯖꯪ ꯆꯪꯁꯤꯜꯂꯒꯅꯤ ꯂꯥꯎꯊꯣꯛꯈ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯏꯟꯗꯣ ꯃ꯭ꯌꯥꯟꯃꯥꯔ ꯕꯣꯔꯗꯔ ꯂꯨ ꯅꯥꯟꯅ ꯊꯝꯅꯅꯕ ꯂꯩꯕꯥꯛ ꯑꯅꯤꯒꯤ ꯑꯄꯨꯟꯕ ꯀ꯭ꯂꯤꯟꯂꯤꯅꯦꯁ ꯗ꯭ꯔꯥꯏꯚ ꯉꯁꯤ ꯕꯣꯔꯗꯔ ꯄꯤꯂꯔ 78ꯗꯒꯤ ꯅꯝꯐꯥꯂꯣꯡ ꯀꯩꯊꯦꯜ ꯃꯔꯛꯇ ꯂꯩꯕ ꯑꯃꯣꯠ ꯑꯀꯥꯏꯁꯤꯡ ꯁꯦꯡꯗꯣꯛꯈ꯭ꯔꯦ꯫ ꯉꯁꯤꯒꯤ ꯊꯧꯔꯝ ꯑꯗꯨꯗ ꯏꯟꯗꯤꯌꯥꯒꯤ ꯃꯥꯏꯀꯩꯗ 11ꯁꯨꯕ ARꯒꯤ CO RS Rawat, Tengnoupal ꯗꯤꯁꯇ꯭ꯔꯤꯛꯀꯤ SP doctor S Ibomcha, ADC ꯃꯣꯔꯦ ꯕꯪꯀꯤꯝ, DSP commando KH ꯀ꯭ꯔꯤꯁꯅꯇꯣꯝꯕꯤ, SDPO Lawrence, ꯃꯣꯔꯦꯗ ꯂꯩꯔꯤꯕ ꯇꯣꯉꯥꯟ ꯇꯣꯉꯥꯟꯕ ꯂꯨꯞꯀꯤ ꯂꯨꯆꯤꯡꯕꯁꯤꯡꯁꯨ ꯁꯔꯨꯛ ꯌꯥꯈꯤ꯫ ꯃ꯭ꯌꯥꯟꯃꯥꯔꯒꯤ ꯃꯥꯏꯀꯩꯗ 49ꯁꯨꯕ ꯏꯟꯐꯦꯟꯇ꯭ꯔꯤ ꯃ꯭ꯌꯥꯟꯃꯥꯔ ꯑꯥꯔꯃꯤꯒꯤ CO lieutenant colonel ꯊꯤꯟ ꯇꯨꯟ ꯑꯣ, DC ꯇꯃꯨ ꯌꯤꯟ ꯊꯤꯟ ꯑꯣꯡ, ꯅꯝꯐꯥꯂꯣꯡ ꯕꯖꯥꯔ ꯀꯃꯤꯇꯤꯒꯤ ꯃꯤꯑꯣꯏꯁꯤꯡ, ꯇꯃꯨ ꯃ꯭ꯌꯨꯅꯤꯁꯤꯄꯥꯜꯒꯤ ꯃꯤꯍꯨꯠ, ꯇꯃꯨ ꯐꯥꯌꯔ ꯁꯔꯚꯤꯁ ꯑꯃꯗꯤ ꯃ꯭ꯌꯥꯟꯃꯥꯔ ꯄꯨꯂꯤꯁꯀꯤ ꯑꯣꯐꯤꯁꯥꯔꯁꯤꯡꯁꯨ ꯁꯔꯨꯛ ꯌꯥꯈꯤ꯫ SP Tengnoupal doctor S ꯏꯕꯣꯝꯆꯥꯅ ꯑꯍꯥꯟꯕ ꯑꯣꯏꯅ ꯂꯩꯕꯥꯛ ꯑꯅꯤꯒꯤ ꯕꯣꯔꯗꯔ ꯂꯨ ꯅꯥꯟꯅ ꯂꯩꯍꯟꯅꯕ ꯄꯥꯟꯗꯝꯒ ꯂꯣꯏꯅꯅ ꯉꯁꯤꯗꯒꯤ ꯍꯧꯅ ꯁꯦꯡꯗꯣꯛꯄ ꯍꯧꯕ ꯑꯁꯤ ꯅꯨꯡꯉꯥꯏꯕ ꯐꯥꯎꯏ꯫ ꯃ꯭ꯌꯥꯟꯃꯥꯔꯒꯤ ꯃꯥꯏꯀꯩꯗꯒꯤ ꯊꯥ ꯈꯨꯗꯤꯡꯒꯤ ꯏꯟꯗꯣ ꯃ꯭ꯌꯥꯟꯃꯥꯔ ꯕꯣꯔꯗꯔ ꯆꯌꯣꯜ ꯑꯃꯒꯤ ꯃꯅꯨꯡꯗ ꯑꯃꯨꯛ ꯑꯃꯨꯛ ꯁꯦꯡꯗꯣꯛꯄ ꯄꯥꯝꯕꯒꯤ ꯋꯥꯐꯝ ꯊꯝꯂꯛꯂꯤ꯫ ꯁꯦꯡꯗꯣꯛꯄ ꯃꯇꯝꯗ ꯂꯩꯕꯥꯛ ꯑꯅꯤ ꯄꯥꯎ ꯐꯥꯎꯅꯔꯒ ꯁꯦꯡꯗꯣꯛꯁꯤ ꯍꯥꯏꯅ ꯌꯥꯅꯕꯒ ꯂꯣꯏꯅꯅ ꯂꯅꯥꯏ ꯑꯣꯏꯅ ꯁꯦꯡꯗꯣꯛꯄꯗꯤ ꯇꯧꯕ ꯌꯥꯔꯣꯏ ꯍꯥꯏꯈꯤ꯫ ꯌꯥꯝꯅ ꯅꯨꯡꯉꯥꯏ ꯍꯥꯏꯖꯕ ꯇꯥꯔꯦ꯫ ꯑꯁꯤ ꯑꯍꯥꯟꯕ ꯑꯣꯏꯅ ꯑꯩꯈꯣꯏꯅ ꯁꯨꯃꯥꯏꯅ ꯇꯧꯕꯁꯤ ꯃꯈꯣꯏꯗꯁꯨ ꯀꯣꯑꯣꯄꯔꯦꯁꯟ ꯐꯖꯅ ꯄꯤꯗꯨꯅ ꯃꯈꯣꯏꯗꯁꯨ JCB, ꯑꯗꯨꯒ ꯑꯩꯈꯣꯏꯒꯤ ꯒꯥꯔꯤ ꯑꯩꯈꯣꯏꯒꯤ 407, ꯑꯗꯨꯒ ꯆꯤꯡꯊꯣꯛꯅꯕ ꯒꯥꯔꯤꯁꯤꯡ ꯇꯧꯗꯨꯅ ꯑꯩꯈꯣꯏ ꯑꯃꯣꯠꯄꯁꯦ ꯂꯣꯏꯅ ꯁꯦꯡꯗꯣꯛꯇꯅ ꯏꯟꯗꯣ ꯃ꯭ꯌꯥꯟꯃꯥꯔ ꯕꯣꯔꯗꯔꯁꯦ ꯇꯧꯔꯦ꯫ ꯑꯦꯅꯤ ꯇꯥꯏꯝ ꯃꯣꯏꯅ ꯇꯧꯁꯤ, ꯖꯣꯏꯟ ꯑꯩꯈꯣꯏꯒꯤ ꯁꯤꯗ ꯀ꯭ꯂꯤꯟꯂꯤꯅꯦꯁ ꯗ꯭ꯔꯥꯏꯚ ꯇꯧꯁꯤ ꯍꯥꯏꯕ ꯃꯇꯝꯗ, ꯑꯗꯣ ꯃꯣꯏꯅꯁꯨ ꯑꯩꯈꯣꯏꯗ ꯄꯥꯎ ꯄꯤꯔꯛꯀꯅꯤ, ꯑꯗꯣ ꯑꯩꯈꯣꯏꯅ ꯖꯣꯏꯟ ꯑꯣꯏꯅ ꯇꯧꯕ ꯍꯥꯏꯗꯅ ꯑꯗꯨꯃꯥꯏꯅ ꯌꯥꯅꯔꯦ꯫ ꯑꯗꯣ ꯑꯩꯈꯣꯏꯅꯁꯨ ꯌꯥꯝ ꯅꯨꯡꯉꯥꯏꯕ ꯄꯣꯛꯑꯦ꯫ ꯍꯧꯖꯤꯛ ꯑꯩꯈꯣꯏ ꯃꯤꯌꯥꯝ, ꯑꯗꯒꯤ ꯑꯇꯩ ꯃꯣꯏꯔꯣꯝꯒꯤ, ꯃ꯭ꯌꯥꯟꯃꯥꯔꯔꯣꯝꯒꯤꯁꯨ, ꯑꯗꯒꯤ ꯑꯩꯈꯣꯏꯔꯣꯝꯒꯤꯁꯨ ꯄꯨꯟꯗꯅ ꯑꯃꯠꯇ ꯑꯣꯏꯅ ꯃꯣꯠ ꯃꯥꯟꯅꯅ ꯍꯧꯖꯤꯛ ꯑꯩꯈꯣꯏ ꯀ꯭ꯂꯤꯟꯂꯤꯅꯦꯁ ꯗ꯭ꯔꯥꯏꯚ ꯑꯁꯤ ꯆꯠꯊꯖꯔꯤ꯫ ꯇꯦꯡꯅꯧꯄꯜ ꯗꯤꯁꯇ꯭ꯔꯤꯛ ꯆꯞ ꯆꯥꯕ ꯗꯤꯁꯇ꯭ꯔꯤꯛ ꯑꯃ ꯑꯣꯏꯅ ꯁꯦꯝꯒꯠꯇ꯭ꯔꯕꯗꯤ ꯕꯖꯦꯠ ꯁꯦꯁꯟ ꯃꯇꯨꯡꯗ ꯗꯦꯃꯣꯀ꯭ꯔꯦꯇꯤꯛ ꯑꯣꯏꯕ ꯈꯣꯡꯖꯪ ꯆꯪꯁꯤꯜꯂꯒꯅꯤ ꯍꯥꯏꯅ ꯀꯨꯀꯤ ꯆꯤꯐꯁ ꯑꯦꯁꯣꯁꯤꯌꯦꯁꯟ ꯇꯦꯡꯅꯧꯄꯜ ꯗꯤꯁꯇ꯭ꯔꯤꯛꯅ ꯂꯥꯎꯊꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯑꯦꯁꯣꯁꯤꯌꯦꯁꯟ ꯑꯁꯤꯒꯤ ꯄ꯭ꯔꯁꯤꯗꯦꯟꯠ ꯊꯥꯡꯈꯣꯜꯂꯦꯟ ꯃꯥꯇꯦ ꯑꯃꯗꯤ ꯑꯇꯩ ꯊꯧꯄꯨꯕꯁꯤꯡ ꯌꯥꯎꯅ ꯄꯥꯡꯊꯣꯛꯈꯤꯕ ꯄꯥꯎꯒꯤ ꯃꯤꯐꯝ ꯑꯃꯗ ꯖꯦꯅꯔꯦꯜ ꯁꯦꯀ꯭ꯔꯦꯇꯔꯤ L.S. ꯁꯩꯈꯣ ꯕꯥꯏꯇꯦꯅ ꯋꯥꯐꯝ ꯑꯁꯤ ꯂꯥꯎꯊꯣꯛꯈꯤꯕꯅꯤ꯫ ꯕꯥꯏꯇꯦꯅ ꯃꯈꯥ ꯇꯥꯅ ꯑꯦꯁꯣꯁꯤꯌꯦꯁꯟ ꯑꯁꯤꯅ ꯄꯥꯝꯂꯤꯕ ꯑꯁꯤ ꯅꯧꯅ ꯃꯄꯨꯡ ꯐꯥꯕ ꯗꯤꯁꯇ꯭ꯔꯤꯛ ꯑꯃ ꯑꯣꯏꯍꯜꯂꯕ ꯇꯦꯡꯅꯧꯄꯜ ꯗꯤꯁꯇ꯭ꯔꯤꯛ ꯅꯤꯡꯊꯤꯅ ꯁꯦꯝꯒꯠꯄꯅꯤ꯫ ꯑꯦꯛ ꯏꯁ ꯄꯣꯂꯤꯁꯤ ꯂꯥꯛꯄꯗ ꯗꯤꯁꯇ꯭ꯔꯤꯛ ꯑꯁꯤ ꯃꯅꯤꯄꯨꯔꯒꯤ ꯈ꯭ꯋꯥꯏꯗꯒꯤ ꯍꯦꯟꯅ ꯃꯔꯨꯑꯣꯏꯕ ꯗꯤꯁꯇ꯭ꯔꯤꯛ ꯑꯃ ꯑꯣꯏꯒꯗꯧꯔꯤꯕꯅꯤ, ꯑꯗꯨꯕꯨ ꯗꯤꯁꯇ꯭ꯔꯤꯛ ꯂꯥꯎꯊꯣꯛꯈ꯭ꯔꯕ ꯃꯇꯨꯡꯗ ꯉꯁꯤ ꯐꯥꯎꯕ ꯅꯤꯡꯊꯤꯅ ꯁꯦꯝꯒꯠꯄꯒꯤ ꯃꯃꯤ ꯇꯥꯗ꯭ꯔꯤ꯫ ꯃꯃꯥꯡ ꯆꯍꯤꯒꯤ ꯅꯕꯦꯝꯕꯔ 1ꯗ ꯄꯥꯡꯊꯣꯛꯈꯤꯕ ꯆꯋꯥꯡ ꯀꯨꯠꯀꯤ ꯊꯧꯔꯝꯗ RD&PRꯒꯤ ꯃꯤꯅꯤꯁꯇꯔ Th. ꯕꯤꯁ꯭ꯋꯖꯤꯠꯅ DRDA ꯑꯃꯗꯤ ꯑꯇꯩ ꯗꯤꯄꯥꯔꯠꯃꯦꯟꯠꯁꯤꯡ ꯆꯥꯟꯗꯦꯜꯗꯒꯤ ꯈꯥꯏꯗꯣꯛꯇꯨꯅ ꯃꯁꯥꯒꯤ ꯑꯣꯏꯕ ꯑꯣꯐꯤꯁꯁꯤꯡ ꯂꯩꯍꯟꯒꯅꯤ ꯍꯥꯏꯅ ꯐꯣꯡꯗꯣꯛꯂꯛꯈꯤꯕ ꯋꯥꯐꯝꯁꯤꯡ ꯑꯗꯨꯁꯨ ꯊꯕꯛ ꯑꯣꯏꯅ ꯄꯥꯡꯊꯣꯛꯇ꯭ꯔꯤ꯫ ꯃꯁꯤꯒꯤ ꯃꯊꯛꯇ ꯗꯤꯁꯇ꯭ꯔꯤꯛ ꯑꯁꯤꯒꯤ ꯑꯣꯏꯅ DC, SP, district hospital, indoor outdoor stadium, district session court, district supply officer, district sports officer ꯑꯃꯗꯤ ꯑꯇꯩ ꯗꯤꯄꯥꯔꯠꯃꯦꯟꯠꯁꯤꯡꯒꯤ ꯂꯩꯐꯝ ꯊꯣꯛꯄ ꯑꯣꯐꯤꯁ ꯑꯃꯠꯇ ꯅꯤꯡꯊꯤꯅ ꯂꯩꯇ꯭ꯔꯤ꯫ ꯂꯝꯕꯤ ꯊꯣꯡ ꯁꯦꯝꯒꯠꯇꯨꯅ ꯂꯝ ꯀꯣꯏꯕꯁꯤꯡꯒꯤ ꯂꯝꯊꯨꯡꯐꯝ ꯑꯣꯏꯍꯟꯕ ꯀꯨꯀꯤ ꯆꯤꯐꯁ ꯑꯦꯁꯣꯁꯤꯌꯦꯁꯟꯒꯤ ꯑꯄꯥꯝꯕꯅꯤ ꯍꯥꯏꯔꯗꯨꯅ ꯗꯤꯃꯥꯟ ꯇꯔꯨꯛ ꯌꯥꯎꯕ ꯆꯦꯔꯣꯜ ꯑꯃꯁꯨ ꯄꯥꯎꯃꯤꯁꯤꯡꯗ ꯈꯨꯠꯁꯤꯟꯅꯈꯤ꯫ ꯍꯥꯏꯔꯤꯕ ꯋꯥꯐꯝ ꯑꯁꯤ ꯑꯊꯨꯕ ꯃꯇꯝꯗ ꯊꯕꯛ ꯑꯣꯏꯅ ꯄꯥꯡꯊꯣꯛꯅꯕ ꯍꯣꯠꯅꯗ꯭ꯔꯕꯗꯤ ꯕꯖꯦꯠ ꯁꯦꯁꯟ ꯃꯇꯨꯡꯗ ꯈꯣꯡꯖꯪ ꯆꯪꯁꯤꯟꯒꯅꯤ ꯍꯥꯏꯈꯤ꯫ ꯗꯤꯁꯇ꯭ꯔꯤꯛꯀ ꯃꯥꯟꯅꯗꯦ꯫ ꯀꯔꯤꯅꯣ ꯍꯥꯏꯔꯒ, ꯇꯦꯡꯅꯧꯄꯜ ꯗꯤꯁꯇ꯭ꯔꯤꯛꯁꯦ ꯑꯦꯛ ꯏꯁ ꯄꯣꯂꯤꯁꯤ ꯍꯥꯏꯅ ꯒꯣꯔꯃꯦꯟ ꯑꯣꯐ ꯏꯟꯗꯤꯌꯥꯅꯁꯨ ꯑꯗꯨꯝ ꯆꯠꯊꯈꯤ꯫ ꯃꯥꯅ ꯏꯝꯄ꯭ꯂꯤꯃꯦꯟ ꯑꯣꯏꯗꯕ, ꯐꯪꯁꯟ ꯑꯣꯏꯗ꯭ꯔꯤꯗꯤ ꯀꯃꯥꯏꯅ ꯑꯦꯛ ꯏꯁ ꯄꯣꯂꯤꯁꯤꯗꯨ ꯆꯠꯊꯈꯤꯗ꯭ꯔꯥ ꯍꯥꯏꯕꯁꯦ ꯑꯩꯈꯣꯏ ꯊꯝꯖꯅꯤꯡꯉꯤ꯫ ꯑꯣꯅꯔꯦꯕꯜ ꯃꯤꯅꯤꯁꯇꯔ ꯁꯔ ꯕꯤꯁ꯭ꯋꯖꯤꯠꯇꯁꯨ ꯃꯦꯃꯣꯔꯦꯟꯗꯝ ꯄꯤꯔꯤ꯫ ꯃꯥꯅꯁꯨ ꯑꯊꯨꯕꯗ DRDA separate ꯑꯣꯏꯅ ꯑꯩ ꯇꯧꯖꯅꯤ ꯍꯥꯏꯅ ꯃꯥ ꯄ꯭ꯔꯣꯃꯤꯁ ꯇꯧꯈ꯭ꯔꯕꯅꯤ꯫ ꯒꯣꯔꯃꯦꯟꯗ ꯔꯤꯀ꯭ꯋꯦꯁ ꯇꯧꯕ ꯑꯗꯨꯒ ꯑꯦꯄꯤꯜ ꯇꯧꯕꯁꯦ ꯊꯨꯅ DRDA ꯑꯣꯏꯌꯣ, ꯏꯝꯄ꯭ꯂꯤꯃꯦꯟ ꯂꯣꯏꯅꯃꯛ ꯇꯧꯕꯤꯌꯨ ꯍꯥꯏꯅ꯫ ꯆꯤꯐ ꯃꯤꯅꯤꯁꯇꯔ ꯅꯣꯡꯊꯣꯝꯕꯝ ꯕꯤꯔꯦꯟ ꯑꯃꯁꯨꯡ ꯔꯥꯖ꯭ꯌ ꯁꯚꯥꯒꯤ MP K. ꯚꯕꯥꯅꯟꯗꯅ ꯌꯨꯅꯤꯌꯟ ꯍꯣꯝ ꯃꯤꯅꯤꯁꯇꯔ ꯔꯥꯖꯅꯥꯊꯀ ꯉꯔꯥꯡ ꯗꯦꯜꯂꯤꯗ ꯎꯅꯈ꯭ꯔꯦ꯫ ꯎꯅꯕ ꯑꯗꯨꯗ ꯃꯅꯤꯄꯨꯔꯒꯤ ꯑꯍꯦꯟꯕ IRB battalion ꯄꯤꯅꯅꯕ ꯍꯦꯂꯤꯀꯣꯞꯇꯔ ꯁ꯭ꯀꯤꯝ, ꯇꯦꯔꯤꯇꯣꯔꯤꯌꯦꯜ ꯑꯥꯔꯃꯤꯅ ꯂꯩꯔꯤꯕ ꯑꯣꯜ ꯀꯣꯏꯔꯦꯡꯒꯩ ꯑꯦꯌꯔꯐꯤꯜꯗ ꯍꯣꯡꯗꯣꯛꯄ ꯑꯃꯁꯨꯡ ꯑꯅꯧꯕ ꯁꯔꯦꯟꯗꯔꯤ ꯔꯤꯍꯦꯕꯤꯂꯤꯇꯦꯁꯟ ꯄꯣꯂꯤꯁꯤꯒꯤ ꯃꯇꯥꯡꯗ ꯈꯟꯅꯈꯤ꯫ ꯌꯨꯅꯤꯌꯟ ꯍꯣꯝ ꯃꯤꯅꯤꯁꯇꯔꯗ ꯄ꯭ꯔꯕꯤꯁ ꯆꯅꯝꯒꯤ ꯃꯤꯁꯤ CBIꯗ ꯈꯨꯗꯛꯇꯒꯤ ꯊꯤꯖꯤꯟꯍꯟꯅꯕ UP ꯒꯚꯔꯟꯃꯦꯟꯠꯇ ꯈꯪꯍꯟꯕꯤꯅꯕꯁꯨ ꯇꯛꯁꯤꯟꯈꯤ꯫ ꯃꯥꯔꯆ 15ꯗ BJPꯅ ꯂꯨꯆꯤꯡꯕ ꯒꯚꯔꯟꯃꯦꯟꯠ ꯑꯁꯤꯒꯤ ꯆꯍꯤ ꯐꯥꯔꯛꯄꯒꯤ ꯊꯧꯔꯝꯗꯁꯨ ꯍꯣꯝ ꯃꯤꯅꯤꯁꯇꯔ ꯁꯔꯨꯛ ꯌꯥꯕꯤꯅꯕ ꯏꯟꯚꯥꯏꯠ ꯇꯧꯈꯤ꯫ ꯆꯤꯐ ꯃꯤꯅꯤꯁꯇꯔꯅ ꯃꯈꯥ ꯇꯥꯅ BJPꯒꯤ ꯅꯦꯁꯅꯦꯜ ꯄ꯭ꯔꯁꯤꯗꯦꯟꯠ ꯑꯃꯤꯠ ꯁꯥꯍ ꯎꯅꯗꯨꯅ ꯁ꯭ꯇꯦꯠ ꯑꯁꯤꯗ ꯄꯥꯏꯈꯠꯂꯤꯕ ꯇꯣꯉꯥꯟ ꯇꯣꯉꯥꯟꯕ ꯄ꯭ꯔꯣꯖꯦꯛꯠꯁꯤꯡꯒꯤ ꯃꯇꯥꯡꯗ ꯈꯟꯅ ꯅꯩꯅꯈꯤ꯫ ꯑꯦꯌꯔ ꯑꯦꯁꯤꯌꯥꯅ ꯏꯝꯐꯥꯜ ꯗꯦꯜꯂꯤ ꯗꯥꯏꯔꯦꯛ ꯐ꯭ꯂꯥꯏꯠ ꯂꯩꯒꯗꯧꯔꯤꯕꯁꯤꯒꯤ ꯃꯇꯥꯡꯗ ꯈꯟꯅꯕꯒ ꯂꯣꯏꯅꯅ ꯗꯦꯜꯂꯤ ꯑꯦꯌꯔꯄꯣꯔꯠꯇ ꯋꯥꯀꯤꯡ ꯁ꯭ꯄꯦꯁ ꯄꯤꯅꯕꯒꯤ ꯃꯇꯥꯡꯗ ꯇꯥꯟꯅꯈꯤ꯫ ꯆꯤꯐ ꯃꯤꯅꯤꯁꯇꯔꯅ ꯅꯦꯁꯅꯦꯜ ꯄ꯭ꯔꯁꯤꯗꯦꯟꯠꯇ ꯃꯅꯤꯄꯨꯔꯒꯤ ꯌꯨꯝꯊꯣꯡ ꯈꯨꯗꯤꯡꯗ ꯑꯐꯕ ꯊꯛꯅꯕ ꯏꯁꯤꯡ ꯐꯪꯍꯟꯅꯕꯒꯤ ꯊꯕꯛ ꯊꯧꯔꯝꯗ ꯁꯦꯟꯇꯔꯕꯨ ꯃꯇꯦꯡ ꯄꯥꯡꯍꯟꯕꯤꯅꯕ ꯇꯛꯁꯤꯟꯕꯤꯅꯕꯁꯨ ꯄꯨꯛꯅꯤꯡ ꯆꯤꯡꯁꯤꯟꯈꯤ꯫ ꯆꯤꯐ ꯃꯤꯅꯤꯁꯇꯔꯅ ꯃꯈꯥ ꯇꯥꯅ National General Secretary North East in-charge Ram ꯃꯥꯙꯕꯀꯁꯨ ꯎꯅꯈꯤ꯫ ꯃꯅꯤꯄꯨꯔꯗ ꯑꯦꯖꯨꯀꯦꯁꯟ ꯁꯤꯁꯇꯦꯝꯕꯨ ꯐꯒꯠꯅꯕ ꯍꯣꯠꯅꯔꯤꯕ ꯑꯁꯤꯗ ꯄ꯭ꯔꯥꯏꯚꯦꯠ ꯁ꯭ꯀꯨꯜ ꯈꯔꯅ ꯃꯍꯩꯔꯣꯏꯁꯤꯡꯕꯨ ꯁꯦꯜ ꯇꯥꯟꯐꯝ ꯑꯣꯏꯅ ꯎꯗꯨꯅ ꯁ꯭ꯀꯨꯜꯁꯤꯡꯕꯨ ꯁꯣꯄꯤꯡ ꯃꯣꯜꯒꯨꯝ ꯑꯣꯟꯊꯣꯛꯅꯕ ꯍꯣꯠꯅꯔꯛꯂꯤꯕ ꯑꯁꯤ ꯈꯨꯗꯛꯇ ꯂꯦꯞꯄꯤꯅꯕ ꯗꯦꯁꯥꯝꯅ ꯃꯔꯤ ꯂꯩꯅꯕ ꯈꯨꯗꯤꯡꯃꯛꯇ ꯑꯄꯤꯜ ꯇꯧꯔꯤ꯫ ꯑꯣꯔꯒꯅꯥꯏꯖꯦꯁꯟ ꯑꯁꯤꯒꯤ ꯑꯦꯁꯤꯁꯇꯦꯟꯠ ꯁꯦꯀ꯭ꯔꯦꯇꯔꯤ ꯁꯤꯇꯜ ꯑꯣꯏꯅꯥꯝꯅ ISTVꯗ ꯃꯍꯩꯔꯣꯏꯁꯤꯡꯕꯨ ꯁꯦꯜ ꯇꯥꯟꯐꯝ ꯑꯣꯏꯅ ꯎꯗꯨꯅ ꯂꯥꯏꯔꯤꯛ ꯅꯝꯗꯨꯅ ꯌꯣꯟꯁꯤꯟꯕ ꯑꯃꯗꯤ ꯁ꯭ꯀꯨꯜꯁꯤꯡꯒꯤ ꯂꯣꯒꯣ ꯅꯞꯁꯤꯟꯗꯨꯅ ꯌꯨꯅꯤꯐꯣꯔꯝꯁꯤꯡ ꯌꯣꯟꯅꯤꯡꯕ ꯃꯃꯜꯗ ꯌꯣꯜꯂꯛꯂꯤꯕ ꯑꯁꯤ ꯂꯥꯏꯕꯛ ꯊꯤꯕꯅꯤ꯫ ꯑꯁꯤꯒꯨꯝꯕ ꯊꯧꯑꯣꯡ ꯈꯨꯗꯛꯇ ꯂꯦꯞꯄꯤꯌꯨ꯫ ꯃꯁꯤꯅ ꯁꯦꯜ ꯊꯨꯝꯒꯤ ꯐꯤꯕꯝ ꯐꯠꯇꯕ ꯃꯍꯩꯔꯣꯏꯁꯤꯡꯗꯗꯤ ꯑꯇꯥꯕ ꯃꯃꯜꯗ ꯑꯇꯣꯞꯄ ꯃꯐꯝꯗꯒꯤ ꯂꯩꯔꯨꯅꯕꯒꯤ ꯈꯨꯗꯣꯡꯆꯥꯕ ꯑꯗꯨ ꯃꯥꯡꯍꯜꯂꯤ꯫ ꯑꯦꯖꯨꯀꯦꯁꯟ ꯁꯤꯁꯇꯦꯝꯕꯨ ꯄꯨꯛꯆꯦꯜ ꯁꯦꯡꯅ ꯐꯒꯠꯅꯕ ꯍꯣꯠꯅꯕꯒꯤ ꯃꯍꯨꯠꯇ ꯁꯦꯟꯗꯥꯟ ꯂꯝꯕꯤꯒꯤ ꯃꯑꯣꯡꯗ ꯆꯠꯊꯔꯛꯂꯕꯗꯤ ꯊꯥꯡꯒꯩ ꯁꯦꯡꯅ ꯁꯣꯄꯤꯡ ꯃꯣꯜ ꯑꯣꯏꯅ ꯍꯥꯡꯗꯣꯛꯄꯤꯌꯨ꯫ ꯗꯦꯁꯥꯝꯅ ꯊꯝꯂꯤꯕ ꯋꯥꯐꯝ ꯑꯁꯤꯒꯤ ꯋꯥꯡꯃꯗ ꯁ꯭ꯀꯨꯜꯁꯤꯡꯅ ꯊꯕꯛ ꯆꯠꯊꯔꯛꯂꯕꯗꯤ ꯃꯗꯨꯒꯤ ꯑꯐ ꯐꯠꯇ ꯈꯨꯗꯤꯡꯃꯛ ꯁ꯭ꯀꯨꯜ ꯑꯣꯊꯣꯔꯤꯇꯤꯁꯤꯡꯅ ꯄꯨꯖꯒꯗꯕꯅꯤ꯫ ꯑꯃꯔꯣꯝꯗ ꯄꯥꯔꯁꯦꯟꯇꯦꯖ ꯆꯥꯎꯅ ꯂꯧꯗꯨꯅ ꯃꯄꯥꯟꯒꯤ ꯐꯥꯔꯝꯁꯤꯡꯒꯤ ꯂꯥꯏꯔꯤꯛ ꯇꯝꯅꯅꯕ ꯍꯣꯠꯅꯔꯤꯕ ꯑꯁꯤꯁꯨ ꯈꯨꯗꯛꯇ ꯂꯦꯞꯄꯤꯌꯨ ꯍꯥꯏꯔꯤ꯫ ꯄ꯭ꯔꯥꯏꯚꯦꯠ ꯁ꯭ꯀꯨꯜꯁꯤꯡꯁꯤꯅ ꯃꯅꯤꯄꯨꯔꯒꯤ ꯑꯦꯖꯨꯀꯦꯁꯟꯒꯤ ꯁꯤꯁꯇꯦꯝꯁꯤ ꯑꯑꯣꯟꯕ ꯑꯃ ꯄꯨꯔꯛꯄꯗ ꯌꯥꯝꯅ ꯆꯥꯎꯕ ꯊꯧꯗꯥꯡ ꯑꯃ ꯃꯃꯥꯡꯉꯩꯗꯒꯤ ꯃꯇꯝ ꯁꯥꯡꯅ ꯂꯧꯔꯒ ꯉꯁꯤ ꯐꯥꯎꯕ ꯂꯥꯛꯂꯤ꯫ ꯄ꯭ꯔꯥꯏꯚꯦꯠ ꯁ꯭ꯀꯨꯜꯒꯤ ꯑꯣꯖꯥꯁꯤꯡ ꯑꯁꯤ ꯇꯣꯂꯣꯞ ꯌꯥꯝꯅ ꯄꯤꯛꯅ ꯐꯪꯂꯒꯁꯨ ꯃꯈꯣꯏꯒꯤ ꯀꯠꯊꯣꯛꯄ ꯑꯃꯗꯤ ꯈꯨꯟꯅꯥꯏꯁꯤꯒꯤ ꯇꯨꯡꯒꯤ ꯌꯨꯝꯕꯤꯔꯦꯟ ꯑꯣꯏꯔꯛꯀꯗꯧꯔꯤꯕ ꯃꯍꯩꯔꯣꯏꯁꯤꯡꯁꯤꯒꯤꯗꯃꯛꯇ ꯈꯜꯂꯒ ꯊꯧꯅꯥ ꯑꯃꯒ ꯂꯣꯏꯅꯅ ꯀꯠꯊꯣꯛꯇꯨꯅ ꯌꯥꯝꯅ ꯀꯟꯅ ꯍꯣꯠꯅꯕꯤꯕꯗꯒꯤ ꯉꯁꯤꯒꯤ ꯂꯝꯗꯝꯁꯤꯒꯤ ꯑꯦꯖꯨꯀꯦꯁꯟꯒꯤ ꯁꯤꯁꯇꯦꯝꯁꯤ ꯉꯁꯤꯒꯤ ꯐꯤꯕꯝꯁꯤ ꯌꯧꯅ ꯂꯥꯛꯈꯤꯕꯅꯤ ꯍꯥꯏꯅ ꯗꯦꯁꯥꯝꯅ ꯈꯟꯖꯩ꯫ ꯑꯗꯨꯕꯨ ꯌꯥꯝꯅ ꯗꯦꯁꯥꯝꯅ ꯅꯨꯡꯉꯥꯏꯖꯗꯕꯗꯤ ꯃꯔꯛꯁꯤꯗ ꯑꯩꯈꯣꯏꯒꯤ ꯂꯝꯗꯝꯁꯤꯗ ꯂꯩꯔꯤꯕ ꯑꯦꯖꯨꯀꯦꯁꯟ ꯁꯤꯁꯇꯦꯝꯕꯨ ꯑꯑꯣꯟꯕ ꯄꯨꯔꯛꯄꯗ ꯆꯥꯎꯅ ꯃꯇꯦꯡ ꯄꯥꯡꯈꯤꯕ ꯄ꯭ꯔꯥꯏꯚꯦꯠ ꯁ꯭ꯀꯨꯜꯁꯤꯡ ꯑꯁꯤꯗ ꯑꯩꯈꯣꯏꯒꯤ ꯄ꯭ꯔꯥꯏꯚꯦꯠ ꯁ꯭ꯀꯨꯜꯁꯤꯡ ꯑꯁꯤꯒꯤ ꯇꯝꯃꯤꯕ ꯃꯍꯩꯔꯣꯏꯁꯤꯡꯁꯤꯒꯤ, ꯃꯁꯥ ꯃꯁꯥꯒꯤ ꯁ꯭ꯀꯨꯜꯁꯤꯗ ꯇꯝꯃꯤꯕ ꯃꯍꯩꯔꯣꯏꯁꯤꯡ ꯑꯁꯤꯒꯤ ꯌꯨꯅꯤꯐꯣꯔꯝ, ꯑꯗꯒꯤ ꯑꯩꯈꯣꯏꯒꯤ ꯕꯣꯏ ꯀꯣꯂꯣꯝ ꯂꯥꯏꯔꯤꯛꯁꯤ ꯁ꯭ꯀꯨꯜꯒꯤ ꯑꯣꯊꯣꯔꯤꯇꯤ ꯑꯃꯗꯤ ꯃꯔꯤ ꯂꯩꯅꯕ ꯃꯤꯑꯣꯏꯁꯤꯡꯅ ꯁ꯭ꯀꯨꯜ ꯑꯗꯨꯗ ꯑꯩꯈꯣꯏꯒꯤ ꯁꯣꯞꯄꯤꯡ ꯃꯣꯜꯒꯤ ꯇꯥꯏꯞꯇ ꯗꯨꯀꯥꯟ ꯍꯥꯡꯖꯤꯜꯂꯒ ꯃꯁꯤ ꯁꯄ꯭ꯂꯥꯏ ꯇꯧꯔꯝꯕꯁꯤ ꯇꯁꯦꯡꯅ ꯊꯦꯡꯅꯖꯩ꯫ ꯁ꯭ꯀꯨꯜꯒꯤ ꯑꯣꯊꯣꯔꯤꯇꯤꯅ ꯃꯈꯣꯏꯒꯤ ꯂꯣꯒꯣꯁꯤ ꯅꯞꯁꯤꯜꯂꯒ ꯀꯝꯄꯜꯁꯔꯤ ꯑꯣꯏꯅ ꯂꯩꯗ ꯌꯥꯗꯅꯕꯒꯤ, ꯂꯩꯅꯅꯕꯒꯤ ꯃꯑꯣꯡꯗ ꯑꯩꯈꯣꯏꯒꯤ ꯌꯣꯟꯁꯤꯟꯗꯨꯅ ꯂꯩꯔꯝꯕ, ꯌꯣꯜꯂꯤꯕ ꯃꯃꯜꯁꯤꯁꯨ ꯑꯩꯈꯣꯏꯒꯤ ꯃꯥꯔꯀꯦꯠ ꯐꯪꯉꯤꯕ ꯑꯩꯈꯣꯏꯒꯤ ꯄꯣꯠꯁꯤꯡꯁꯤꯒ ꯀꯝꯄꯤꯌꯥꯔ ꯇꯧꯔꯨꯕ ꯃꯇꯝꯗ ꯌꯥꯝ ꯆꯥꯟꯅꯗꯕ꯫ ꯃꯁꯤꯒꯨꯝꯕꯒꯤ ꯊꯧꯑꯣꯡ ꯑꯁꯤ ꯇꯁꯦꯡꯅ ꯑꯩꯈꯣꯏꯒꯤ ꯂꯝꯗꯝ ꯑꯁꯤ ꯌꯥꯝ ꯂꯥꯏꯔꯕ, ꯃꯤꯌꯥꯝꯅ ꯍꯦꯟꯅ ꯃꯁꯤꯡ ꯌꯥꯝꯅ ꯂꯩꯕ, ꯃꯍꯩꯔꯣꯏꯁꯤꯡꯅ ꯍꯦꯟꯅ ꯃꯁꯤꯡ ꯌꯥꯝꯕ ꯑꯗꯨꯒꯨꯝꯕ ꯂꯝꯗꯝ ꯑꯃ ꯑꯣꯏꯕꯅꯤꯅ, ꯂꯥꯏꯔꯕ ꯃꯍꯩꯔꯣꯏꯁꯤꯡ ꯑꯁꯤꯅ ꯉꯁꯤꯒꯤ ꯑꯋꯥꯡꯕ ꯊꯥꯛꯀꯤ ꯏꯖꯨꯀꯦꯁꯟꯁꯤ ꯐꯪꯅꯅꯕ ꯍꯣꯠꯅꯕꯗ ꯇꯝꯃꯛꯄ ꯃꯇꯝꯗ ꯊꯦꯡꯅꯔꯤꯕ ꯆꯩꯊꯦꯡꯁꯤꯡ ꯑꯁꯤ ꯃꯁꯤ ꯈꯤꯇꯪꯗꯁꯨ ꯍꯟꯊꯅꯕ ꯑꯩꯈꯣꯏꯒꯤ ꯉꯁꯥꯏꯒꯤ ꯌꯨꯅꯤꯐꯣꯔꯝ ꯁꯄ꯭ꯂꯥꯏ ꯇꯧꯔꯤꯕ ꯃꯍꯩꯔꯣꯏꯁꯤꯡꯕꯨ ꯁꯦꯟꯗꯥꯟ ꯂꯝꯕꯤ ꯑꯣꯏꯅ ꯎꯔꯛꯇꯅ ꯃꯁꯤ ꯃꯍꯩꯔꯣꯏꯁꯤꯡꯁꯤꯗꯒꯤ ꯑꯩꯈꯣꯏꯒꯤ ꯑꯆꯧꯕ ꯁꯦꯟꯐꯝ ꯑꯃ ꯐꯪꯒꯅꯤ꯫ ꯀꯩꯅꯣ, ꯁꯦꯡꯉꯕ ꯏꯖꯨꯀꯦꯁꯟꯒꯤ ꯃꯐꯝꯁꯤꯡ ꯑꯁꯤ ꯑꯩꯈꯣꯏꯒꯤ ꯁꯣꯞꯄꯤꯡ ꯃꯣꯜ ꯑꯣꯏꯅ ꯑꯣꯟꯊꯣꯛꯑꯒ ꯃꯁꯤ ꯄꯩꯁꯥ ꯇꯥꯟꯅꯅꯕ, ꯄꯩꯁꯥ ꯂꯥꯛꯐꯝ ꯑꯣꯏꯅ ꯑꯣꯟꯊꯣꯔꯛꯄꯁꯤ ꯗꯦꯁꯥꯝꯅ ꯃꯁꯤ ꯇꯧꯕ ꯌꯥꯔꯣꯏ, ꯃꯁꯤ ꯇꯣꯛꯀꯗꯕꯅꯤ ꯍꯥꯏꯕꯒꯤ ꯈꯣꯡꯊꯥꯡꯗ ꯑꯩꯈꯣꯏ ꯗ꯭ꯔꯥꯏꯚ ꯑꯁꯤ ꯆꯪꯍꯟꯖꯔꯛꯄꯅꯤ꯫ ꯃꯁꯤꯗ ꯅꯠꯇꯅ ꯃꯍꯩꯔꯣꯏꯁꯤꯡ ꯑꯗꯨꯅ ꯆꯍꯤꯗꯨꯃ ꯇꯝꯕ ꯃꯇꯝꯗ ꯆꯍꯤꯗꯨꯃ ꯏꯒꯗꯕ ꯕꯣꯏꯁꯤ ꯁ꯭ꯀꯨꯜꯒꯤ ꯑꯣꯊꯣꯔꯤꯇꯤꯅ ꯁꯄ꯭ꯂꯥꯏ ꯇꯧꯔꯝꯕ ꯃꯁꯤ ꯗꯦꯁꯥꯝꯅ ꯊꯦꯡꯅꯖꯩ꯫ ꯏꯆꯝ ꯆꯝꯕ ꯑꯩꯈꯣꯏꯒꯤ ꯕꯣꯏꯁꯤꯗ, ꯕꯣꯏꯁꯤꯒꯤ ꯃꯊꯛꯇ ꯁ꯭ꯀꯨꯜꯒꯤ ꯃꯃꯤꯡ ꯊꯥꯖꯤꯜꯂꯅꯤ, ꯂꯣꯒꯣ ꯅꯞꯁꯤꯜꯂꯅꯤ, ꯑꯗꯨꯒ ꯃꯍꯩꯔꯣꯏꯁꯤꯡꯁꯤꯗ ꯌꯣꯟꯕ꯫ ꯌꯣꯜꯂꯤꯕ ꯕꯣꯏꯁꯤ ꯃꯥꯔꯀꯦꯠꯇ ꯐꯪꯉꯤꯕ ꯕꯣꯏꯗꯨꯗꯒꯤ ꯃꯃꯜꯗꯒꯤ ꯑꯩꯈꯣꯏꯒꯤ ꯇꯪꯈꯥꯏ ꯍꯦꯟꯅ ꯍꯦꯟꯒꯠꯂꯒ ꯌꯣꯟꯕ ꯑꯩꯈꯣꯏ ꯗꯦꯁꯥꯝꯅ ꯊꯦꯡꯅꯖꯩ꯫ ꯃꯁꯤꯒ ꯏꯔꯣꯏꯅꯅ ꯑꯩꯈꯣꯏꯅ ꯌꯥꯝꯅ ꯅꯨꯡꯉꯥꯏꯖꯗ꯭ꯔꯤꯕꯁꯤ ꯂꯝꯗꯝꯁꯤꯗ ꯂꯩꯔꯤꯕ ꯄ꯭ꯔꯥꯏꯚꯦꯠ ꯁ꯭ꯀꯨꯜ ꯈꯔꯗ ꯑꯩꯈꯣꯏꯒꯤ ꯃꯅꯤꯄꯨꯔ ꯕꯣꯔꯗꯅ ꯇꯝꯕ ꯌꯥꯔꯦ, ꯀ꯭ꯂꯥꯁꯁꯤꯡ ꯑꯁꯤꯒ ꯆꯥꯟꯅꯅ ꯇꯝꯕ ꯌꯥꯔꯦ ꯍꯥꯏꯅ ꯑꯩꯈꯣꯏꯒꯤ ꯍꯥꯏꯈꯤꯕ, ꯐꯣꯡꯈꯤꯕ ꯂꯥꯏꯔꯤꯛꯁꯤꯡ ꯑꯁꯤ ꯅꯠꯇꯕꯤꯗ ꯃꯄꯥꯟꯂꯣꯝꯗ ꯕꯦꯁ ꯇꯧꯕ, ꯃꯄꯥꯟꯒꯤ ꯐꯥꯔꯝꯁꯤꯡꯗ ꯐꯣꯡꯕ ꯂꯥꯏꯔꯤꯛ ꯃꯌꯥꯝ ꯑꯃ ꯑꯩꯈꯣꯏꯒꯤ ꯃꯅꯤꯄꯨꯔꯗ ꯂꯩꯕ ꯗꯤꯂꯔ ꯑꯦꯖꯦꯟꯠꯁꯤꯡꯅ ꯁ꯭ꯀꯨꯜ ꯑꯣꯊꯣꯔꯤꯇꯤꯗ ꯃꯁꯤ ꯗꯤꯁꯀꯥꯎꯟ ꯌꯥꯝ ꯆꯥꯎꯅ ꯄꯤꯔꯒ ꯂꯥꯏꯔꯤꯛꯁꯤꯡ ꯑꯁꯤ ꯌꯣꯟꯁꯤꯜꯂꯒ ꯁ꯭ꯀꯨꯜ ꯑꯣꯊꯣꯔꯤꯇꯤꯅ ꯑꯃꯨꯛ ꯃꯥꯒꯤ ꯗꯤꯁꯀꯥꯎꯟꯗꯨ ꯄꯥꯝꯕꯒꯤꯗꯃꯛ ꯑꯩꯈꯣꯏꯒꯤ ꯑꯉꯥꯡꯁꯤꯡꯗ ꯆꯥꯟꯅꯗꯕ ꯍꯥꯏꯇꯥꯔꯦ, ꯄꯣꯠꯂꯨꯝ ꯊꯣꯡꯒꯠꯄ ꯑꯣꯏꯅ ꯉꯁꯥꯏꯒꯤ ꯃꯅꯤꯄꯨꯔ ꯕꯣꯔꯗꯀꯤ ꯂꯥꯏꯔꯤꯛꯁꯤꯡ ꯑꯁꯤꯐꯥꯎ ꯍꯣꯠꯅꯕ ꯉꯝꯗ꯭ꯔꯤꯉꯩ ꯃꯄꯥꯟꯒꯤ ꯐꯥꯔꯝꯁꯤꯡꯒꯤ ꯂꯥꯏꯔꯤꯛꯁꯤꯡ ꯑꯁꯤ ꯇꯝꯗꯕ ꯌꯥꯔꯣꯏ, ꯇꯝꯃꯨ ꯍꯥꯏꯅ ꯃꯥꯒꯤ ꯁꯦꯟꯗꯣꯡꯒꯤꯗꯃꯛ ꯈꯜꯂꯒ ꯇꯝꯍꯜꯂꯝꯕ ꯃꯁꯤ ꯊꯦꯡꯅꯖꯔꯦ ꯗꯁꯥꯝꯅ꯫ ꯃꯁꯤꯁꯨ ꯑꯊꯨꯕ ꯃꯇꯝꯗ ꯇꯣꯛꯄꯤꯒꯗꯕꯅꯤ꯫ ꯑꯩꯈꯣꯏ ꯁ꯭ꯀꯨꯜ ꯑꯣꯏꯅ ꯂꯤꯡꯈꯠꯀꯦ, ꯁ꯭ꯀꯨꯜ ꯑꯣꯏꯅ ꯍꯧꯔꯛꯂꯤꯕ ꯃꯍꯩꯔꯣꯏꯁꯤꯡꯁꯤꯕꯨ ꯇꯨꯡꯒꯤ ꯌꯨꯝꯕꯤꯔꯦꯟ ꯑꯣꯏꯔꯛꯀꯗꯧꯔꯤꯕꯁꯤꯡ ꯑꯁꯤ ꯁꯦꯝꯒꯦ ꯍꯥꯏꯔꯒꯗꯤ ꯁ꯭ꯀꯨꯜ ꯑꯣꯏꯅ ꯂꯩꯕꯤꯌꯨ, ꯃꯍꯩ ꯃꯁꯤꯡ ꯇꯝꯕꯤꯌꯨ꯫ ꯅꯠꯇꯗꯨꯅ ꯁ꯭ꯀꯨꯜ ꯑꯁꯤꯕꯨ ꯑꯩꯈꯣꯏꯒꯤ ꯁꯣꯄꯤꯡ ꯃꯣꯜ ꯑꯣꯟꯊꯣꯛꯇꯅ ꯄꯩꯁꯥ ꯇꯥꯟꯕꯒꯤ ꯂꯝꯕꯤꯗ ꯑꯣꯟꯊꯣꯛꯀꯦ ꯍꯥꯏꯔꯒꯅ, ꯗꯨꯀꯥꯟ ꯐꯝꯒꯦ ꯍꯥꯏꯔꯒꯅ ꯁ꯭ꯀꯨꯜ ꯇꯣꯛꯄꯤꯔꯒ ꯃꯗꯨ ꯗꯨꯀꯥꯟ ꯑꯣꯏꯅ ꯐꯝꯕꯤꯌꯨ, ꯗꯨꯀꯥꯟ ꯑꯣꯏꯅ ꯆꯠꯊꯕꯤꯌꯨ ꯍꯥꯏꯕꯗꯨꯃ ꯗꯁꯥꯝꯅ ꯑꯄꯤꯜ ꯇꯧꯖꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯁꯒꯣꯜꯕꯟ ꯃꯣꯏꯔꯥꯡ ꯂꯩꯔꯛ ꯅꯦꯄ꯭ꯔꯥ ꯃꯦꯟ ꯔꯣꯗꯇ ꯂꯩꯕ ꯑꯌꯨꯁ ꯋꯦꯜꯅꯦꯁ ꯁꯦꯟꯇꯔꯗ ꯋꯦꯜ ꯀ꯭ꯋꯥꯂꯤꯐꯥꯏꯗ ꯗꯣꯛꯇꯔꯁ ꯑꯃꯗꯤ ꯁ꯭ꯇꯥꯐꯁꯤꯡꯒ ꯂꯣꯏꯅꯅ ꯃꯈꯜ ꯃꯈꯥ ꯀꯌꯥꯒꯤ ꯂꯥꯏꯅꯥꯁꯤꯡ ꯂꯥꯌꯦꯡꯖꯔꯤ꯫ ꯂꯣꯏꯅꯅ ꯃꯐꯝ ꯑꯁꯤꯒꯤ ꯀꯝꯃ꯭ꯌꯨꯅꯤꯇꯤ ꯍꯣꯜꯗ 2018ꯒꯤ ꯖꯅꯋꯥꯔꯤ ꯇꯥꯡ 27ꯇꯒꯤꯅ 31 ꯐꯥꯎꯕ ꯁ꯭ꯂꯤꯝ ꯀꯦꯝꯞ ꯑꯃ ꯄꯥꯡꯊꯣꯛꯆꯒꯅꯤ꯫ ꯑꯀꯨꯞꯄ ꯃꯔꯣꯜꯒꯤꯗꯃꯛ ꯃꯈꯥꯒꯤ ꯅꯝꯕꯔ ꯑꯁꯤꯗ ꯀꯣꯟꯇꯦꯛ ꯇꯧꯕꯤꯌꯨ꯫ ꯏꯝꯐꯥꯜ ꯏꯁ, ꯋꯦꯁ ꯑꯃꯗꯤ ꯕꯤꯁꯅꯨꯄꯨꯔ ꯗꯤꯁꯇ꯭ꯔꯤꯛꯀꯤ ꯑꯣꯏꯅ ꯃꯈꯜ ꯈꯨꯗꯤꯡꯒꯤ ꯑꯄꯥꯝꯕ 2, 3 ꯑꯃꯁꯨꯡ 4 ꯍ꯭ꯋꯤꯂꯔꯁꯅꯆꯤꯡꯕꯒꯤ ꯒꯥꯔꯤ ꯒꯥꯔꯦꯟꯇꯔ ꯌꯥꯎꯗꯅ ꯂꯣꯟ ꯂꯧꯕꯤꯕ ꯌꯥꯒꯅꯤ꯫ ꯗꯤꯄꯣꯖꯤꯠ ꯇꯧꯕ ꯅꯨꯃꯤꯠꯇ ꯑꯄꯥꯝꯕ ꯒꯥꯔꯤꯁꯨ ꯐꯪꯕꯤꯒꯅꯤ꯫ ꯄꯥꯝꯕꯤꯕ ꯃꯤꯑꯣꯏꯁꯤꯡꯅ ꯎꯅꯕꯤꯌꯨ ꯏꯝꯐꯥꯜ ꯐꯥꯏꯅꯥꯟꯁ, ꯍꯦꯗ ꯑꯣꯐꯤꯁ ꯃꯣꯏꯔꯥꯡꯈꯣꯝ, ꯂꯣꯛꯂꯥꯎꯕꯨꯡ, ꯕ꯭ꯔꯥꯟꯆ ꯑꯣꯐꯤꯁꯦꯁ ꯄꯥꯎꯅꯥ ꯏꯟꯇꯔꯅꯦꯁꯅꯦꯜ ꯃꯥꯔꯀꯦꯠ ꯑꯃꯁꯨꯡ ꯕꯤꯁꯅꯨꯄꯨꯔ ꯕꯖꯥꯔ, ꯕꯤꯁꯅꯨꯄꯨꯔ꯫ Eastern Gas Limited wanted sub-dealers for different areas in Manipur. Also wanted sale executive and the retailers for cashless device, POS, money transfer, utilities services, flight booking and many more services. Dealership M/S Yoibu Yohenba Traders, Moirangkhom, Chingakham Leikai. The Blossom School, well begun is well done. Moirangkhom and Changangai campus, affiliated to BOSEM. Admission for 2018 now open for classes baby to class 8. School topper in HSLC 2017, Chanjit Khumanthem, 85% with letter marks in five subjects. The school recorded 92% pass percentage. A school where children don't study but learn. Contact school office on all working days for details. ꯃꯃꯥ ꯃꯄꯥꯅ ꯃꯆꯥꯗ ꯄꯤꯕ ꯉꯝꯕ ꯈ꯭ꯋꯥꯏꯗꯒꯤ ꯆꯥꯎꯕ ꯈꯨꯗꯣꯜꯁꯤ ꯏꯆꯥꯕꯨ ꯃꯍꯩ ꯇꯝꯍꯟꯕꯅꯤ꯫ ꯁ꯭ꯂꯣꯞꯂꯦꯟ ꯄꯕ꯭ꯂꯤꯛ ꯁ꯭ꯀꯨꯜ ꯈꯣꯡꯖꯣꯝ, ꯅꯣꯔꯠ ꯏꯁ ꯏꯟꯗꯤꯌꯥꯗ ꯈ꯭ꯋꯥꯏꯗꯒꯤ ꯆꯥꯎꯕ ꯑꯃꯗꯤ ꯅꯥꯟꯕ ꯕꯣꯔꯗꯤꯡ ꯁ꯭ꯀꯨꯜꯅꯤ꯫ ꯁ꯭ꯂꯣꯞꯂꯦꯟ ꯄꯕ꯭ꯂꯤꯛ ꯁ꯭ꯀꯨꯜ ꯈꯣꯡꯖꯣꯝꯗ ꯉꯁꯤꯃꯛ ꯑꯦꯗꯃꯤꯁꯟ ꯇꯧꯕꯤꯗꯨꯅ ꯏꯆꯥꯕꯨ ꯃꯍꯩ ꯇꯝꯍꯟꯕꯤꯌꯨ꯫ ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯃꯈꯥ ꯇꯥꯕ ꯄꯥꯎꯗ, ꯇꯣꯞ ꯁꯤꯐꯥꯏꯗ ꯂꯩꯕ ꯏꯃꯥ ꯅꯨꯡꯊꯦꯜ ꯂꯩꯃꯒꯤ ꯁꯪꯂꯦꯟ ꯑꯃ ꯋꯥꯡꯒꯣꯏ ꯀꯦꯟꯗ꯭ꯔꯒꯤ MLA ꯑꯣꯏꯅꯥꯝ ꯂꯨꯈꯣꯏꯅ ꯉꯁꯤ ꯁꯪꯒꯥꯈ꯭ꯔꯦ꯫ ꯊꯧꯔꯝ ꯑꯗꯨꯗ ꯈꯨꯔꯥꯏꯖꯝ ꯂꯣꯀꯦꯟ, ꯂꯣꯡꯖꯝ ꯃꯣꯈꯣꯖꯥꯎ, Rural Academy of Advanced Learningꯒꯤ founder Elangbam Ibomcha, ꯊꯣꯡꯈꯣꯡ ꯂꯛꯁꯃꯤ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔ ꯔꯦꯅꯨꯕꯂꯥ, MD ꯔꯥꯎꯁꯟꯁꯨ ꯁꯔꯨꯛ ꯌꯥꯈꯤ꯫ MLA ꯑꯣꯏꯅꯥꯝ ꯂꯨꯈꯣꯏꯅ ꯃꯅꯤꯄꯨꯔꯒꯤ ꯑꯔꯤꯕ ꯂꯥꯏꯐꯝꯂꯦꯟ ꯀꯌꯥ ꯂꯩꯔꯤ, ꯂꯥꯏꯐꯝꯁꯤꯡ ꯑꯁꯤ ꯃꯇꯝꯒ ꯆꯨꯅꯕ ꯃꯑꯣꯡꯗ ꯁꯦꯝꯒꯠꯅꯕ ꯃꯔꯤ ꯂꯩꯅꯕ ꯃꯤꯅꯤꯁꯇꯔꯗ ꯇꯛꯁꯤꯟꯗꯨꯅ ꯁꯦꯝꯒꯠ ꯁꯥꯒꯠꯀꯅꯤ ꯍꯥꯏꯔꯤ꯫ ꯃꯌꯥꯏ ꯂꯝꯕꯤꯁꯤ, ꯃꯔꯨꯑꯣꯏꯅ ꯋꯥꯡꯒꯣꯏ ꯀꯦꯟꯗ꯭ꯔꯁꯦ, ꯏꯁꯣꯔꯒꯤ ꯂꯥꯏꯐꯝꯁꯦ ꯑꯔꯨ ꯑꯔꯨꯕ ꯏꯁꯣꯔ ꯃꯐꯝ ꯌꯥꯝꯅ ꯂꯩꯕ, ꯑꯗꯨꯗꯒꯤ ꯑꯩꯈꯣꯏꯒꯤ ꯁꯣꯝꯗꯗꯤ ꯑꯩꯈꯣꯏ ꯌꯥꯝꯅꯁꯨ ꯍꯦ ꯍꯔꯥꯎ ꯇꯧꯕ ꯌꯥꯗꯕ, ꯌꯥꯝꯅ ꯅꯣꯛꯂꯨꯛꯅ ꯆꯠꯂꯤ ꯃꯈꯩ ꯏꯁꯣꯔꯅ ꯊꯧꯖꯥꯟꯕꯤꯕ ꯂꯝꯗꯝ ꯑꯃ ꯍꯥꯏꯕꯗꯨꯁꯨ ꯑꯩꯈꯣꯏꯒꯤ ꯃꯔꯨꯑꯣꯏꯅ ꯃꯌꯥꯏ ꯂꯝꯕꯤꯒꯤ ꯋꯥꯡꯒꯣꯏ ꯀꯦꯟꯗ꯭ꯔꯁꯤꯗ ꯇꯣꯉꯥꯟ ꯇꯣꯉꯥꯟꯕ ꯂꯥꯏꯐꯝ, ꯌꯥꯝꯅ ꯂꯨꯕ ꯂꯥꯏꯐꯝ ꯌꯥꯝꯅ ꯂꯩꯔꯤ꯫ ꯂꯥꯏꯒꯤ ꯇꯤꯟꯒꯤ ꯊꯤꯖꯤꯟꯕ ꯑꯗꯨꯒꯨꯝꯕ ꯑꯣꯖꯥ ꯒꯨꯔꯨꯁꯤꯡꯅꯗꯤ ꯋꯥꯡꯒꯣꯏ ꯀꯦꯟꯗ꯭ꯔꯁꯤꯗ ꯑꯔꯨ ꯑꯔꯨꯕ ꯏꯁꯣꯔꯒꯤ ꯃꯐꯝ ꯂꯩꯕꯁꯤꯡꯁꯦ ꯑꯩꯈꯣꯏ ꯅꯧꯍꯧꯅꯅ ꯁꯦꯝꯒꯠꯄ ꯁꯥꯒꯠꯄꯒꯤ ꯑꯄꯥꯝꯕꯁꯨ ꯃꯣꯠ ꯐꯣꯡꯗꯣꯔꯛꯏ꯫ ꯑꯗꯨꯅ ꯑꯩꯈꯣꯏ ꯑꯔꯤ ꯑꯔꯤꯕ ꯑꯔꯨ ꯑꯔꯨꯕ ꯂꯥꯏꯐꯝꯁꯤꯡꯁꯤ ꯁꯦꯝꯅꯅꯕꯒꯤꯗꯃꯛꯇꯁꯨ ꯑꯩꯈꯣꯏ ꯄꯥꯜꯂꯤꯕ ꯁꯔꯀꯥꯔꯁꯤꯒꯤ ꯑꯣꯅꯔꯦꯕꯜ ꯃꯤꯅꯤꯁꯇꯔꯒ ꯇꯥꯟꯅꯖꯔꯒ ꯍꯟꯗꯛꯀꯤ REꯗꯁꯨ ꯕꯖꯦꯠ ꯄꯩꯁꯥ ꯈꯔ ꯍꯥꯞꯄꯒ ꯑꯩꯈꯣꯏ ꯄꯥꯔꯇꯤꯀꯨꯂꯔꯂꯤ ꯁꯤꯒꯤ ꯂꯥꯏꯁꯪꯁꯤꯃꯒꯤ ꯅꯠꯇꯕꯗ ꯂꯩꯔꯤꯕ ꯃꯅꯤꯄꯨꯔ ꯁ꯭ꯇꯦꯠꯁꯤꯒꯤ ꯂꯩꯔꯤꯕ ꯑꯔꯨ ꯑꯔꯨꯕ ꯏꯁꯣꯔꯒꯤ ꯂꯥꯏꯐꯝꯂꯦꯟꯁꯤꯡꯁꯤ ꯈꯔ ꯈꯔ ꯃꯄꯨꯡ ꯐꯥꯅ ꯃꯇꯝꯁꯤꯒ ꯆꯨꯅꯕ, ꯌꯥꯝꯅ ꯃꯇꯝꯁꯤꯒ ꯆꯥꯟꯅꯕ ꯃꯑꯣꯡꯗ ꯁꯦꯝꯒꯠꯄ ꯁꯥꯒꯠꯅꯕꯒꯤꯗꯃꯛꯇꯁꯨ ꯕꯖꯦꯠꯇ ꯄꯩꯁꯥ ꯈꯔ ꯍꯥꯞꯇꯅ ꯑꯩꯒꯤꯁꯨ ꯑꯩ ꯀꯦꯟꯗ꯭ꯔꯁꯤꯒꯤ ꯂꯩꯔꯤꯕ ꯂꯥꯏꯐꯝꯁꯤꯡꯁꯤ ꯑꯩꯈꯣꯏ ꯁꯦꯝꯒꯠꯄ ꯌꯥꯕ, ꯁꯥꯒꯠꯄ ꯌꯥꯕ, ꯃꯇꯝꯁꯤꯒ ꯆꯥꯟꯅꯕ ꯃꯑꯣꯡꯗ ꯏꯁꯣꯔꯒꯤ ꯃꯐꯝꯁꯤꯡꯁꯤ ꯁꯦꯝꯒꯠꯅꯅꯕꯒꯤ ꯑꯩꯒꯤꯁꯨ ꯄ꯭ꯔꯄꯣꯁ ꯊꯝꯖꯈꯤꯕ ꯂꯩꯈ꯭ꯔꯦ꯫ ꯁ꯭ꯇꯦꯠ ꯑꯥꯌꯨꯁ ꯁꯣꯁꯥꯏꯇꯤ ꯃꯅꯤꯄꯨꯔꯅ ꯗꯥꯏꯔꯦꯛꯇꯣꯔꯦꯠ ꯑꯣꯐ ꯑꯥꯌꯨꯁ ꯑꯃꯁꯨꯡ Women and Children Welfare Society Kwakeithel ꯊꯣꯛꯆꯣꯝ ꯂꯩꯀꯥꯏꯒ ꯈꯨꯠꯁꯝꯅꯗꯨꯅ ꯊꯥ ꯑꯁꯤꯒꯤ 15ꯗ ꯑꯥꯌꯨꯁ ꯁꯤꯁꯇꯦꯝ ꯑꯣꯐ ꯃꯦꯗꯤꯁꯤꯟ ꯍꯥꯏꯕ ꯊꯤꯝꯗ ꯄꯥꯡꯊꯣꯛꯈꯤꯕ ꯂꯥꯏ ꯌꯦꯛꯄ ꯑꯃꯁꯨꯡ ꯑꯦꯁꯦ ꯀꯝꯄꯤꯇꯤꯁꯟꯒꯤ ꯃꯅꯥ ꯃꯊꯨꯝ ꯌꯦꯟꯊꯣꯛꯈ꯭ꯔꯦ꯫ ꯀ꯭ꯂꯥꯁ 5ꯇꯒꯤ 7 ꯐꯥꯎꯕꯒꯤ ꯄꯥꯡꯊꯣꯛꯈꯤꯕ ꯄꯦꯟꯇꯤꯡ ꯀꯝꯄꯤꯇꯤꯁꯟꯗ ꯀꯦꯟꯗ꯭ꯔꯤꯌꯥ ꯕꯤꯗ꯭ꯌꯥꯂꯌꯥ ꯅꯝꯕꯔ 1 ꯂꯝꯐꯦꯜꯒꯤ ꯃꯍꯩꯔꯣꯏ ꯖꯨꯂꯤꯌꯥꯅꯥ ꯊꯣꯏꯗꯤꯡꯖꯝꯅ ꯑꯍꯥꯟꯕ, ꯄꯤꯇꯝꯕꯔꯥ ꯏꯪꯂꯤꯁ ꯁ꯭ꯀꯨꯜꯒꯤ ꯃꯍꯩꯔꯣꯏ ꯃꯥꯔꯇꯤꯟ ꯇꯣꯡꯕ꯭ꯔꯝꯅ ꯑꯅꯤꯁꯨꯕ ꯑꯃꯗꯤ ꯁꯦꯟꯠ ꯖꯣꯁ ꯁ꯭ꯀꯨꯜꯒꯤ ꯃꯍꯩꯔꯣꯏ ꯔꯤꯚꯔꯁꯟ ꯃꯥꯏꯕꯝꯅ ꯑꯍꯨꯝꯁꯨꯕ ꯄꯣꯖꯤꯁꯟ ꯇꯥꯈ꯭ꯔꯦ꯫ ISBTꯒꯤ ꯂꯝꯕꯤꯒꯤ ꯅꯥꯛꯌꯦꯠꯇ ꯄꯣꯠꯐꯝ ꯐꯝꯂꯤꯕꯁꯤꯡ ꯃꯅꯤꯄꯨꯔ ꯄꯨꯂꯤꯁꯅ ꯏꯇꯠ ꯇꯠꯇꯅ ꯑꯄꯟꯕ ꯄꯤꯕ ꯌꯥꯅꯤꯡꯗꯕ ꯐꯣꯡꯗꯣꯛꯇꯨꯅ ꯉꯁꯤ ISBT ꯃꯃꯥꯡꯗ ꯋꯥꯀꯠ ꯃꯤꯐꯝ ꯆꯠꯊꯈ꯭ꯔꯦ꯫ ꯏꯃꯥ ꯄꯥꯟꯊꯣꯏꯕꯤ ꯁ꯭ꯇ꯭ꯔꯤꯠ ꯚꯦꯟꯗꯔ ꯌꯨꯅꯤꯌꯟꯅ ꯁꯤꯟꯗꯨꯅ ꯄꯥꯡꯊꯣꯛꯈꯤꯕ ꯋꯥꯀꯠ ꯃꯤꯐꯝ ꯑꯗꯨꯗ ꯁꯔꯨꯛ ꯌꯥꯈꯤꯕꯤ ꯌꯨꯅꯤꯌꯟꯒꯤ ꯑꯦꯗꯚꯥꯏꯖꯔ ꯋꯥꯏ ꯏꯟꯗ꯭ꯔꯥꯅꯤꯅ ꯁ꯭ꯇ꯭ꯔꯤꯠ ꯚꯦꯟꯗꯔꯁꯤꯡ ꯑꯁꯤꯒꯤ ꯀꯩꯊꯦꯜ ꯁꯥꯕꯤꯒꯅꯤ ꯍꯥꯏꯅ ꯃꯃꯥꯡꯒꯤ ꯒꯚꯔꯟꯃꯦꯟꯠꯅ ꯊꯥꯖꯕ ꯄꯤꯔꯝꯕꯅꯤ꯫ ꯑꯅꯧꯕ ꯒꯚꯔꯟꯃꯦꯟꯠ ꯑꯁꯤꯅꯁꯨ ꯁꯥꯕꯤꯒꯅꯤ ꯍꯥꯏꯅ ꯐꯣꯡꯗꯣꯔꯛꯄ ꯂꯩꯈ꯭ꯔꯦ꯫ ꯒꯚꯔꯟꯃꯦꯟꯠꯀꯤ ꯑꯣꯏꯕ ꯆꯞ ꯆꯥꯕ ꯐꯤꯔꯦꯞ ꯐꯣꯡꯗꯣꯛꯄꯤꯌꯨ ꯍꯥꯏꯈꯤ꯫ ꯃꯐꯝꯁꯤꯗ ꯏꯝꯐꯥꯜ ꯊꯥꯅꯥꯒꯤ ꯄꯨꯂꯤꯁ ꯀꯥꯡꯕꯨ ꯑꯣꯐꯤꯁꯥꯔꯁꯤꯡꯅ ꯐꯨꯠꯄꯥꯠ ꯃꯊꯛꯇ ꯐꯝꯖꯤꯟꯕ ꯌꯥꯔꯣꯏ, ꯄꯣꯠ ꯆꯩ ꯈꯜꯂꯤꯕꯁꯤꯡꯗꯤ ꯂꯣꯏꯅ ꯁꯤꯗꯣꯛꯎ, ꯑꯗꯨꯒ ꯍꯥꯏꯔꯤꯕ ꯃꯐꯝꯁꯤꯗ ꯀꯔꯤꯒꯨꯝꯕ ꯐꯝꯃꯝꯃꯗꯤ ꯅꯨꯡꯉꯥꯏꯔꯣꯏ ꯍꯥꯏꯗꯨꯅ ꯇꯧꯔꯝꯃꯦ꯫ ꯑꯅꯧꯕ ꯁꯔꯀꯥꯔꯅꯁꯨ ꯁꯥꯕꯤꯅꯤ ꯍꯥꯏꯕ, ꯍꯧꯈꯤꯕ ꯄꯥꯜꯂꯝꯕ ꯁꯔꯀꯥꯔꯅꯁꯨ ꯁꯥꯕꯤꯅꯤ ꯍꯥꯏꯔꯒ ꯁꯥꯕꯤꯗꯕꯁꯦ ꯌꯥꯝ ꯊꯧꯁꯥꯗꯕ, ꯊꯧꯑꯣꯏꯗꯕ ꯃꯥꯜꯂꯦ꯫ ꯑꯗꯨꯅꯗꯤ ꯁꯥꯕꯤꯅꯤ ꯍꯥꯏꯕꯒꯤ ꯀꯃꯦꯟ, ꯁꯥꯕꯤꯔꯣꯏ ꯍꯥꯏꯕꯒꯤ ꯀꯃꯦꯟ ꯑꯊꯨꯕ ꯃꯇꯝꯗ ꯄꯤꯕꯤꯔꯣ ꯍꯥꯏꯗꯅ ꯑꯩꯈꯣꯏ ꯍꯪꯉꯁꯤ ꯍꯥꯏꯗꯅ ꯃꯦꯗꯤꯌꯥꯒꯤ ꯈꯨꯠꯊꯥꯡꯗ ꯂꯩꯄꯥꯛ ꯁꯤꯟꯕ ꯊꯨꯡꯅ ꯃꯅꯤꯄꯨꯔꯒꯤ MLA 60, minister 60 ꯇꯥꯅꯕꯒꯤꯗꯃꯛꯇ ꯃꯐꯝꯁꯤꯗ ꯁꯤꯠ ꯏꯟ ꯄ꯭ꯔꯣꯇꯦꯁ ꯄꯥꯡꯊꯣꯛꯆꯩ꯫ ꯏꯃꯥ ꯏꯔꯩꯃ ꯍꯔꯥꯎꯕ ꯊꯧꯒꯜ ꯂꯨꯞ ꯑꯔꯥꯞꯇꯤꯅ ꯅꯧꯅ ꯁꯥꯒꯗꯕ ꯏꯔꯩꯃ ꯏꯃꯥꯒꯤ ꯁꯪꯂꯦꯟ ꯑꯃ ꯀꯩꯔꯥꯎ ꯀꯦꯟꯗ꯭ꯔꯒꯤ MLA L Rameshwor ꯃꯩꯇꯩꯅ ꯑꯔꯥꯞꯇꯤ ꯃꯌꯥꯏ ꯂꯩꯀꯥꯏꯗ ꯎꯔꯦꯞ ꯎꯌꯨꯡ ꯇꯝꯈ꯭ꯔꯦ꯫ ꯅꯧꯅ ꯁꯥꯒꯗꯕ ꯁꯪꯂꯦꯟ ꯑꯁꯤꯒꯤꯗꯃꯛ MLAꯒꯤ ꯃꯥꯏꯀꯩꯗꯒꯤ ꯂꯨꯄꯥ ꯂꯥꯈ 10 ꯃꯇꯦꯡ ꯄꯥꯡꯈꯤ꯫ MLA Rameshwor ꯃꯩꯇꯩꯅ ꯀꯦꯟꯗ꯭ꯔ ꯑꯁꯤꯒꯤ ꯆꯥꯎꯈꯠ ꯊꯧꯔꯥꯡꯒꯤ ꯊꯕꯛ ꯄꯥꯏꯈꯠꯄꯗ ꯔꯥꯖꯅꯤꯇꯤꯒꯤ ꯋꯥꯈꯜ ꯊꯥꯗꯣꯛꯇꯨꯅ ꯃꯤꯌꯥꯝ ꯄꯨꯟꯅ ꯍꯣꯠꯅꯃꯤꯟꯅꯁꯤ꯫ ꯃꯔꯨꯑꯣꯏꯅ ꯅꯍꯥꯔꯣꯜꯁꯤꯡꯅ ꯑꯣꯟꯂꯥꯏꯟꯗ ꯀꯔꯤ ꯀꯔꯤ ꯄꯥꯏꯈꯠꯄ ꯌꯥꯕ ꯄ꯭ꯔꯣꯖꯦꯛ ꯑꯃꯗꯤ ꯁ꯭ꯀꯤꯝꯁꯤꯡ ꯌꯦꯡꯗꯨꯅ ꯄꯥꯏꯈꯠꯅꯕ ꯍꯣꯠꯅꯁꯤ꯫ ꯃꯍꯥꯛꯀꯤ ꯃꯥꯏꯀꯩꯗꯒꯤꯁꯨ ꯄꯥꯡꯕ ꯌꯥꯕ ꯃꯇꯦꯡ ꯄꯥꯡꯒꯅꯤ ꯍꯥꯏꯈꯤ꯫ ꯌꯥꯏꯔꯤꯄꯣꯛ ꯄꯦꯆꯤꯗ ꯂꯩꯕ ꯒ꯭ꯋꯥꯔꯣꯛ ꯃꯍꯥꯗꯦꯕꯒꯤ ꯑꯅꯧꯕ ꯁꯪꯂꯦꯟ ꯁꯪꯒꯥꯕꯒꯤ ꯊꯧꯔꯝꯒꯤ ꯃꯥꯡꯑꯣꯏꯅꯅ ꯂꯥꯏꯁꯪ ꯑꯁꯤꯒꯤ ꯑꯀꯣꯏꯕ ꯑꯃꯗꯤ ꯄꯦꯆꯤꯔꯣꯝ ꯊꯪꯕ ꯂꯝꯕꯤꯁꯤꯡ ꯂꯩꯀꯥꯏꯒꯤ ꯃꯤꯌꯥꯝꯅ ꯁꯦꯡꯗꯣꯛꯈ꯭ꯔꯦ꯫ ꯈꯨꯟꯅꯥꯏ ꯀꯟꯕ ꯑꯄꯨꯟꯕ ꯃꯩꯔꯥ ꯄꯥꯏꯕꯤ ꯂꯨꯞꯀꯤ ꯑꯅꯧꯕ ꯑꯦꯛꯖꯤꯀ꯭ꯌꯨꯇꯤꯚ ꯃꯥꯄꯟ ꯍꯥꯞꯆꯤꯟꯗꯨꯅ ꯄꯥꯛꯊꯣꯛ ꯆꯥꯎꯊꯣꯛꯍꯟꯈ꯭ꯔꯦ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯏꯟꯗꯣ ꯃ꯭ꯌꯥꯟꯃꯥꯔ ꯕꯣꯔꯗꯔ ꯂꯨ ꯅꯥꯟꯅ ꯊꯝꯅꯅꯕ ꯂꯩꯕꯥꯛ ꯑꯅꯤꯅ ꯂꯝꯇꯨ ꯁꯦꯡꯗꯣꯛꯄ ꯍꯧꯈ꯭ꯔꯦ꯫ ꯑꯃꯗꯤ ꯑꯃꯗꯤ ꯇꯦꯡꯅꯧꯄꯜ ꯗꯤꯁꯇ꯭ꯔꯤꯛ ꯆꯞ ꯆꯥꯕ ꯗꯤꯁꯇ꯭ꯔꯤꯛ ꯑꯃ ꯑꯣꯏꯅ ꯁꯦꯝꯒꯠꯇ꯭ꯔꯕꯗꯤ ꯀꯨꯀꯤ ꯆꯤꯐꯁ ꯑꯦꯁꯣꯁꯤꯌꯦꯁꯟ ꯇꯦꯡꯅꯧꯄꯜ ꯗꯤꯁꯇ꯭ꯔꯤꯛꯅ ꯈꯣꯡꯖꯪ ꯆꯪꯁꯤꯜꯂꯒꯅꯤ ꯂꯥꯎꯊꯣꯛꯈ꯭ꯔꯦ꯫ ꯍꯧꯖꯤꯛ ꯐꯥꯎꯕꯒꯤ ꯑꯣꯏꯅꯗꯤ ISTVꯅ ꯄꯤꯖꯔꯤꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯕꯁꯤꯕꯨ ꯑꯃꯨꯛ ꯍꯟꯅ ꯈꯨꯔꯨꯝꯖꯔꯤ꯫